ꯒ꯭ꯔꯨꯞ ꯈꯔ ꯊꯥꯔꯒ ꯅꯤꯡꯊꯧꯗꯨ ꯀꯤꯍꯜꯂꯒ ꯚꯣꯠ ꯈꯣꯝꯃꯣꯏꯅ ꯑꯗꯨꯝ ꯍꯥꯏꯅ ꯃꯈꯣꯏꯒꯤ ꯍꯛꯇꯤ ꯃꯈꯣꯏꯅ ꯃꯠꯄꯅꯦ꯫ ꯑꯗꯨꯅ ꯑꯩꯅ ꯁꯤꯗ ꯄꯟꯖꯅꯤꯡꯉꯤꯁꯦ꯫ ꯇꯥꯃꯣ, ꯀꯩꯅꯣꯝꯇꯪ ꯍꯪꯖꯍꯧꯒꯦ꯫ ꯇꯝꯄꯥꯛꯀꯤꯗꯤ ꯀꯅꯥꯅ ꯃꯠꯂꯦ, ꯇꯥꯃꯣ, ꯑꯗꯨꯗꯤ? ꯍꯥ? ꯇꯝꯄꯥꯛꯀꯤꯅ ꯀꯅꯥꯅ ꯃꯠꯀꯦꯕ? ꯑꯁꯤꯅꯦ, ꯑꯁꯤꯁꯨ꯫ ꯅꯠꯇ꯭ꯔꯒꯅ ꯇꯝꯄꯥꯛꯀꯤꯁꯦ ꯂꯣꯏꯅ ꯃꯤꯌꯥꯝꯗ ꯐꯪꯐꯝ ꯊꯣꯛꯄꯁꯦ ꯂꯣꯏ ꯁꯨꯅ ꯐꯪꯉꯦꯅ ꯈꯟꯕꯤꯕ꯭ꯔꯥ? ꯀꯃꯥꯏꯅ? ꯇꯝꯄꯥꯛꯀꯤꯁꯨ ꯑꯩꯈꯣꯏ ꯄꯣꯂꯤꯇꯤꯀꯦꯜ ꯂꯤꯗꯔꯁꯤꯡꯅ ꯃꯠꯂꯤ꯫ ꯑꯣꯀꯦ꯫ ꯑꯗꯣ ꯑꯗꯨꯒꯤ ꯃꯇꯥꯡꯗꯣ ꯂꯥꯛꯆꯒꯦ꯫ ꯍꯣꯏ, ꯇꯥꯃꯣ꯫ ꯑꯗꯣ ꯑꯁꯤ ꯀꯨꯀꯤ ꯅꯥꯒꯥꯒꯤ ꯄꯣꯠꯁꯦ, ꯃꯁꯤ ꯌꯥꯝ ꯆꯥꯎꯕ ꯀꯩꯅꯣ ꯑꯃꯈꯛ, ꯃꯅꯤꯄꯨꯔꯒꯤ ꯅꯨꯡꯁꯤꯅꯗꯕ ꯃꯔꯛꯁꯦ, ꯃꯁꯤꯗꯒꯤ ꯍꯧꯔꯛꯄ ꯄꯣꯠ ꯑꯃꯈꯛ ꯂꯩꯌꯦꯕꯀꯣ꯫ ꯉꯁꯤꯗꯤ ꯌꯥꯝ ꯅꯨꯡꯉꯥꯏꯕ ꯑꯃꯅ, ꯑꯩ ꯏꯅꯥꯎ ꯂꯝꯖꯥꯊꯪ ꯊꯦꯡꯅꯕꯁꯦ, ꯑꯩ ꯃꯃꯥꯡꯗꯁꯨ ꯃꯥꯒꯤ ꯃꯔꯝꯗꯁꯨ ꯑꯩ ꯑꯁꯨꯝ ꯃꯦꯗꯤꯌꯥꯗ ꯉꯥꯡꯈꯤꯕ ꯂꯩꯕꯅꯤ, ꯑꯦ ꯒꯨꯗ ꯂꯤꯗꯔ ꯀꯣ꯫ ꯑꯗꯣ ꯉꯥꯡꯅꯤꯡꯕ ꯈꯔ ꯂꯩꯌꯦꯕꯀꯣ꯫ ꯑꯗꯨꯅ ꯑꯁꯨꯝ ꯍꯥꯏꯅ ꯅꯥꯒꯥ ꯀꯔꯝꯍꯥꯏꯅ ꯊꯣꯟꯈꯤ? ꯃꯩꯇꯩꯁꯤ ꯅꯝꯊꯅꯕ ꯍꯣꯠꯅꯔꯛꯄ ꯃꯇꯝꯗ, ꯑꯗꯨꯗꯤ ꯀꯩꯅꯣ ꯈꯛꯇꯅꯗꯤ ꯌꯥꯔꯣꯏ, ꯀꯕꯨꯏ ꯈꯛꯇꯅ ꯅꯝꯊꯕꯗꯤ, ꯑꯩꯁꯦ ꯁꯦꯡꯅ ꯍꯥꯏꯖꯕꯩ ꯋꯥꯅꯤꯀꯣ, ꯅꯨꯡꯁꯤꯅꯗꯕꯒꯤ ꯅꯠꯇꯦ꯫ ꯀꯕꯨꯏꯕꯨ ꯑꯩ ꯌꯥꯝ ꯅꯨꯡꯁꯤ, ꯊꯃꯣꯏ ꯁꯦꯡꯅ ꯅꯨꯡꯁꯤ꯫ ꯀꯕꯨꯏ ꯐꯦꯃꯤꯂꯤꯁ, ꯇꯥꯡꯈꯨꯜ ꯐꯦꯃꯤꯂꯤꯁ, ꯑꯗꯒꯤ ꯑꯩꯈꯣꯏꯒꯤ ꯃꯔꯥꯝ, ꯃꯥꯎ ꯂꯩꯔꯤꯕ ꯄꯨꯝꯅꯃꯛꯁꯦ, I really love꯫ ꯑꯩ ꯏꯆꯤꯜ ꯏꯅꯥꯎ ꯄꯣꯛꯃꯤꯟꯅꯕ ꯑꯃꯗꯧꯅ ꯅꯨꯡꯁꯤꯌꯦꯕ, ꯊꯥꯗꯧ ꯐꯦꯃꯤꯂꯤꯁ ꯂꯩꯔꯤꯕꯁꯤꯡꯁꯦ꯫ ꯀꯔꯤꯒꯤꯗꯃꯛꯇ? ꯑꯗꯨꯒꯤꯗꯃꯛꯇꯅꯦꯕ, ꯑꯦ ꯅꯦꯝ ꯑꯣꯐ ꯑꯝꯕ꯭ꯔꯦꯂꯥ꯫ ꯅꯥꯒꯥ ꯍꯥꯏꯕꯁꯤ ꯑꯝꯕ꯭ꯔꯦꯂꯥ ꯑꯃꯒꯤ ꯃꯃꯤꯡꯅꯦꯕ꯫ ꯌꯦꯁ꯫ ꯑꯝꯕ꯭ꯔꯦꯂꯥꯗꯨꯒꯤ ꯃꯅꯨꯡꯗ ꯀꯅꯥ ꯂꯩ? ꯀꯩꯅꯣ ꯂꯩꯒꯅꯤ, ꯑꯩꯈꯣꯏꯒꯤ ꯀꯕꯨꯏ ꯂꯩꯒꯅꯤ, ꯃꯔꯤꯡ ꯂꯩꯒꯅꯤ, ꯇꯥꯡꯈꯨꯜ ꯂꯩꯒꯅꯤ, ꯑꯗꯒꯤ ꯃꯌꯥꯝꯁꯤ ꯂꯩꯔꯒ ꯑꯗꯨꯝ ꯍꯥꯏꯅ, ꯖꯁ ꯂꯥꯏꯛ ꯗꯦꯠ, ꯀꯨꯀꯤ ꯍꯥꯏꯕ ꯋꯥꯔꯗꯁꯤꯁꯨ ꯃꯅꯤꯄꯨꯔꯒꯤ ꯍꯤꯁꯇ꯭ꯔꯤꯗ ꯂꯩꯇꯦꯕ꯫ ꯀꯨꯀꯤꯁꯤ ꯀꯔꯤꯒꯤꯗꯃꯛꯇ ꯁꯦꯝꯈꯤꯕꯅꯣ? ꯒꯥꯡꯇꯦ, ꯕꯥꯏꯇꯦ, ꯍꯥꯎꯀꯤꯞ, ꯑꯗꯒꯤ ꯋꯥꯏꯐꯩ ꯂꯩꯔꯤꯕ ꯄꯨꯝꯅꯃꯛꯁꯤ ꯇꯧꯔꯒ ꯃꯩꯇꯩ ꯅꯝꯊꯒꯦ ꯍꯥꯏꯕ ꯇꯥꯔꯒꯗꯤ ꯑꯩꯈꯣꯏ ꯑꯝꯕ꯭ꯔꯦꯂꯥ ꯑꯃꯒꯤ ꯃꯈꯥꯗ ꯑꯩꯈꯣꯏ ꯖꯥꯇꯤꯁꯤꯡꯁꯤ ꯀꯩꯅꯣ ꯇꯧꯗ꯭ꯔꯒꯗꯤ ꯌꯥꯔꯣꯏ ꯍꯥꯏꯕꯁꯤ ꯀꯨꯀꯤꯒꯤ ꯃꯪꯂꯥꯟꯅꯦꯕ ꯁꯦ꯫ ꯑꯩ ꯔꯤꯌꯦꯜꯂꯤ ꯑꯁꯤ ꯑꯩ ꯆꯥꯎꯊꯣꯛꯅ ꯑꯩ ꯍꯥꯏꯖꯔꯤꯁꯤꯅꯤ꯫ ꯑꯣꯀꯦ꯫ ꯀꯨꯀꯤꯒꯤ ꯗ꯭ꯔꯤꯝꯁꯤ ꯀꯔꯤꯅꯣ ꯍꯥꯏꯕ ꯃꯇꯝꯗ ꯑꯩꯈꯣꯏꯒꯤ ꯑꯣꯀꯦ, ꯇꯥꯃꯣ, ꯑꯩ ꯑꯃꯨꯛ ꯑꯝꯕ꯭ꯔꯦꯂꯥ ꯑꯃꯗ ꯑꯣꯀꯦ, ꯑꯩ ꯑꯃꯨꯛ ꯂꯥꯛꯆꯒꯦ, ꯇꯥꯃꯣ꯫ ꯂꯥꯁꯇ ꯅꯨꯡꯁꯤꯕꯩꯗꯨꯝꯗ ꯂꯥꯛꯆꯈꯤꯒꯦ꯫ ꯄ꯭ꯂꯤꯖ, ꯑꯝꯇ ꯍꯥꯏꯕꯤꯌꯨ꯫ ꯃꯔꯝꯗꯤ ꯃꯄꯨꯡ ꯐꯥꯔꯗ꯭ꯔꯗꯤ ꯋꯥꯗꯣ ꯄꯟꯂꯝꯗꯕ ꯌꯥꯗꯕ꯫ ꯍꯣꯏ, ꯇꯥꯃꯣ, ꯀꯟꯀ꯭ꯂꯨꯗ ꯇꯧꯕꯤꯌꯨ, ꯇꯥꯃꯣ꯫ ꯍꯣꯏ꯫ ꯑꯁꯤꯒꯨꯝꯕ ꯄꯣꯠ ꯃꯌꯥꯝꯁꯤꯗꯒꯤ ꯑꯩꯈꯣꯏꯒꯤ ꯑꯥꯏꯗꯤꯌꯥ ꯑꯣꯐ ꯃꯅꯤꯄꯨꯔꯗ ꯑꯀꯥꯏꯕ ꯂꯥꯛꯑꯦꯕ꯫ ꯑꯣꯀꯦ꯫ ꯃꯔꯝꯗꯤ ꯀꯔꯤꯒꯤꯅꯣ? ꯑꯩꯒꯤ ꯀꯝꯃꯨꯅꯤꯇꯤ ꯀꯨꯀꯤꯂꯦꯟ, ꯑꯗꯒꯤ ꯅꯥꯒꯥꯒꯤ ꯒ꯭ꯔꯦꯇꯔ ꯂꯦꯟ, ꯃꯩꯇꯩꯅ ꯉꯁꯤ ꯐꯥꯎꯗ ꯃꯩꯇꯩꯒꯤ ꯒ꯭ꯔꯦꯇꯔ ꯂꯦꯟ, ꯃꯩꯇꯩ ꯂꯦꯟ ꯇꯥꯟꯗ꯭ꯔꯤ꯫ ꯃꯨꯁꯂꯤꯝ ꯑꯩꯈꯣꯏꯒꯤ ꯃꯩꯇꯩ ꯄꯥꯉꯜꯁꯤꯡꯅ, ꯅꯨꯡꯁꯤꯖꯈ꯭ꯔꯕ ꯏꯆꯤꯟ ꯏꯅꯥꯎꯁꯤꯡ, ꯃꯩꯇꯩ ꯄꯥꯉꯜ ꯂꯦꯟ ꯇꯥꯟꯗ꯭ꯔꯤ ꯀꯣ, ꯑꯗꯒꯤ ꯀꯣꯝꯅ ꯀꯣꯝ ꯂꯦꯟ ꯇꯥꯟꯗ꯭ꯔꯤ, ꯆꯣꯊꯦꯅ ꯆꯣꯊꯦ ꯂꯦꯟ ꯇꯥꯟꯗ꯭ꯔꯤ꯫ ꯋꯥꯔꯤ ꯑꯃꯅꯤ꯫ ꯑꯥꯏꯗꯤꯌꯥ ꯑꯣꯐ ꯃꯅꯤꯄꯨꯔꯗ ꯆꯪꯁꯤꯟꯁꯤ ꯑꯩꯈꯣꯏ ꯍꯥꯏꯔꯒꯗꯤ, ꯑꯩꯈꯣꯏ, ꯑꯩ ꯀꯅꯥꯅꯣ, ꯍꯨ ꯑꯦꯝ ꯑꯥꯏ ꯍꯥꯏꯕꯁꯤ ꯊꯥꯗꯣꯛꯄ ꯇꯥꯏ꯫ ꯊꯥꯗꯣꯛꯄ ꯇꯥꯏꯌꯦꯕ ꯑꯩꯈꯣꯏ ꯍꯥꯟꯅ, ꯐꯥꯔꯁ ꯑꯣꯐ ꯑꯣꯜ꯫ ꯌꯦꯁ꯫ ꯑꯩꯁꯤ ꯀꯅꯥꯅꯣ? ꯏꯒꯣ ꯑꯃꯈꯛ ꯑꯩꯈꯣꯏ ꯃꯤꯑꯣꯏꯕꯁꯤꯗ ꯑꯩꯈꯣꯏ ꯄꯨꯝꯅꯃꯛꯁꯦ ꯏꯒꯣ ꯑꯃ ꯏꯂꯩ ꯂꯩꯌꯦꯕ꯫ ꯑꯩ ꯑꯗꯨꯅꯤ, ꯑꯩ ꯑꯗꯨꯒꯤ ꯃꯆꯥꯅꯤ, I myself, my brother is doctor ꯀꯥꯏꯗꯣ꯫ ꯍꯣꯏ꯫ ꯑꯗꯣ ꯑꯩ ꯏꯁꯥꯁꯤ ꯀꯔꯤꯅꯣ ꯍꯥꯏꯕꯁꯦ ꯃꯁꯤ ꯍꯥꯟꯅ ꯑꯩꯈꯣꯏ ꯊꯥꯗꯣꯛꯁꯤ꯫ ꯑꯣꯀꯦ꯫ ꯑꯥꯏꯗꯤꯌꯥ ꯑꯣꯐ ꯃꯅꯤꯄꯨꯔꯗ ꯆꯪꯁꯤꯟꯁꯦ ꯍꯥꯏꯔꯒꯗꯤ ꯃꯗꯨ ꯈꯛꯇꯗ ꯑꯩꯒꯤ ꯀꯝꯃꯨꯅꯤꯇꯤ ꯅꯨꯡꯁꯤꯔꯕꯁꯤꯡꯁꯦ, ꯑꯩꯒꯤ ꯖꯥꯇꯤꯒꯤ ꯍꯥꯏꯕ ꯒ꯭ꯔꯦꯇꯔꯗꯒꯤ ꯅꯥꯒꯥꯁꯤꯡꯒꯤ ꯒ꯭ꯔꯦꯇꯔ ꯅꯥꯒꯥꯂꯦꯟ ꯃꯪꯂꯥꯟ ꯊꯥꯗꯣꯛꯄꯤꯌꯨ꯫ ꯑꯗꯒꯤ ꯀꯨꯀꯤꯁꯤꯡꯒꯤꯗꯤ ꯑꯩ ꯄꯟꯕꯨ ꯄꯟꯅꯤꯡꯗꯦ, ꯃꯔꯝꯗꯤ ꯀꯨꯀꯤꯁꯤꯡ ꯑꯁꯤ ꯉꯔꯥꯡꯗ ꯂꯥꯛꯄꯅꯤ꯫ ꯀꯨꯀꯤꯗꯤ ꯃꯅꯤꯄꯨꯔꯗ ꯃꯣꯏꯗꯤ, ꯑꯩꯈꯣꯏꯅ ꯉꯔꯥꯡ ꯅꯍꯥꯟꯗ ꯃꯈꯣꯏ ꯔꯤꯐ꯭ꯌꯨꯖꯤꯒꯤ ꯀꯩꯅꯣ ꯄꯤꯔꯒ ꯀꯥꯔꯗ ꯄꯥꯏꯔꯒ ꯂꯩꯈꯤꯕ ꯂꯩꯇ꯭ꯔꯤ꯫ ꯃꯈꯣꯏꯒꯤꯗꯃꯛꯇꯗꯤ ꯑꯩ ꯉꯥꯡꯅꯤꯡꯗꯦ ꯊꯣꯏꯗꯣꯛꯅ꯫ ꯑꯗꯨꯒ ꯃꯗꯨꯒꯤ ꯃꯔꯝꯗꯗꯤ ꯑꯩꯈꯣꯏꯒꯤ ꯃꯥꯏꯀꯦꯜ ꯂꯝꯖꯥꯊꯪ ꯂꯩꯔꯦ, ꯃꯍꯥꯛꯅꯁꯨ ꯀꯨꯀꯤꯒꯤ ꯗꯤꯐꯤꯅꯤꯁꯟꯁꯤ ꯂꯩꯇꯦ ꯍꯥꯏꯕ ꯗꯥꯏꯔꯦꯛ ꯃꯍꯥꯛꯅꯁꯨ ꯊꯝꯈꯤꯕ ꯌꯥꯝ ꯅꯨꯡꯉꯥꯏꯕ ꯂꯩꯔꯕꯅꯤ꯫ ꯌꯦꯁ, ꯇꯥꯃꯣ꯫ ꯑꯗꯨꯅ ꯃꯁꯤ ꯄꯨꯝꯅꯃꯛꯁꯦ ꯌꯦꯁ, ꯇꯥꯃꯣ꯫ ꯊꯥꯗꯣꯛꯑꯒ ꯑꯣꯀꯦ꯫ ꯑꯩꯒꯤ ꯖꯥꯇꯤ ꯍꯥꯏꯕꯁꯦ ꯄꯥꯉꯟꯅ ꯄꯥꯉꯟꯒꯤ ꯋꯥꯇ ꯉꯥꯡꯕ ꯇꯣꯛꯄ, ꯑꯣꯀꯦ꯫ ꯃꯩꯇꯩꯅ ꯃꯩꯇꯩꯒꯤ ꯋꯥ ꯉꯥꯡꯕ ꯇꯣꯛꯄ, ꯇꯣꯛꯄꯗꯤ ꯌꯥꯔꯣꯏ, ꯑꯩꯒꯤ ꯖꯥꯇꯤꯅꯤ ꯊꯥꯗꯣꯛꯄ ꯌꯥꯔꯣꯏ꯫ ꯇꯧꯕꯇꯕꯨ ꯑꯩꯒꯤ ꯍꯥꯏꯕ ꯋꯥꯈꯜꯁꯦ ꯑꯣꯀꯦ꯫ ꯑꯩꯈꯣꯏ ꯊꯥꯗꯣꯛꯑꯀꯥꯟꯗ ꯍꯣꯏ, ꯇꯥꯃꯣ꯫ ꯑꯩꯒꯤ ꯂꯩꯃꯤꯟꯅꯔꯤꯕ ꯀꯝꯃꯨꯅꯤꯇꯤꯁꯤꯡꯁꯦ ꯍꯣꯏ꯫ ꯑꯃꯅ ꯑꯃꯒꯤ ꯏꯁ ꯔꯦꯁꯄꯦꯛ ꯇꯧꯅꯕ ꯍꯥꯏꯇꯥꯔꯦ꯫ ꯑꯣꯀꯦ, ꯇꯥꯃꯣ, thank you very much. ꯃꯇꯝꯗꯨ ꯈꯛꯇꯗ ꯑꯥꯏꯗꯤꯌꯥ ꯃꯅꯤꯄꯨꯔ ꯂꯥꯛꯀꯅꯤ꯫ ꯁꯣꯔꯠꯂꯤ ꯑꯃꯨꯛꯇꯪ ꯂꯥꯛꯆꯔꯝꯒꯦ꯫ ꯑꯥꯏꯗꯤꯌꯥ ꯑꯣꯐ ꯃꯅꯤꯄꯨꯔꯒꯤ ꯋꯥꯐꯝꯁꯤ ꯅꯩꯅꯔꯛꯄ ꯃꯇꯝꯗ ꯑꯩꯈꯣꯏꯅ ꯏꯟ ꯇꯔꯝꯁ ꯑꯣꯐ ꯑꯦꯛꯁꯦꯞ ꯏꯀꯣꯅꯣꯃꯤꯒꯤ ꯄꯥꯔꯠꯁꯤꯗ ꯉꯥꯏꯔꯦ ꯍꯧꯖꯤꯛ ꯑꯩꯈꯣꯏꯅ ꯅꯩꯅꯗꯕ ꯄꯥꯔꯠꯁꯦ꯫ ꯑꯌꯥꯝꯕ ꯍꯤꯁꯇꯣꯔꯤꯀꯦꯜ ꯄꯥꯔꯠ, ꯍꯧꯖꯤꯛ ꯂꯩꯔꯤꯕ ꯁꯣꯁꯤꯌꯣ ꯄꯣꯂꯤꯇꯤꯀꯦꯜ ꯏꯁꯨꯁ ꯃꯌꯥꯝ, ꯍꯧꯈꯤꯕ ꯃꯦꯒꯤ ꯇꯥꯡ 3ꯗꯒꯤ ꯂꯥꯛꯈꯤꯕ ꯁꯔꯀꯝꯁ꯭ꯇꯦꯟꯁꯦꯁ ꯃꯌꯥꯝꯁꯤꯁꯨ ꯑꯩꯈꯣꯏ ꯑꯌꯥꯝꯕꯗꯤ ꯅꯩꯅꯈ꯭ꯔꯦ ꯍꯧꯖꯤꯛ ꯐꯥꯎꯕꯗ꯫ ꯑꯗꯣ ꯌꯥꯝꯅ ꯑꯦꯀꯥꯗꯃꯤꯛ ꯑꯣꯏꯅ, ꯑꯗꯨꯒ ꯌꯥꯝ objectivity with a lot of objective senseꯇ ꯅꯩꯅꯕꯒꯤ ꯃꯃꯤꯗꯨꯃꯗꯤ ꯉꯁꯤ ꯌꯥꯝ ꯐꯖꯅ ꯇꯥꯏꯌꯦꯅ ꯑꯩ ꯊꯝꯖꯒꯦ꯫ ꯑꯗꯨꯒ ꯚꯦꯔꯤ ꯄꯥꯋꯔꯐꯨꯜ ꯁ꯭ꯇꯦꯠꯃꯦꯟ ꯉꯥꯛꯇꯅꯤ꯫ ꯑꯩꯈꯣꯏ ꯉꯁꯤ ꯄꯕ꯭ꯂꯤꯛ ꯄ꯭ꯔꯣꯃꯤꯅꯦꯟ ꯃꯌꯥꯝ, ꯄ꯭ꯔꯣꯃꯤꯅꯦꯟ ꯑꯣꯏꯕ ꯃꯌꯥꯝꯁꯤꯗꯒꯤ ꯑꯩꯈꯣꯏ ꯊꯝꯕꯤꯔꯤꯕ ꯋꯥꯐꯝꯁꯦ꯫ ꯑꯩ ꯃꯊꯪꯁꯦ ꯇꯥꯃꯣ ꯀꯥꯄꯨꯗ ꯑꯃꯨꯛ ꯂꯥꯛꯆꯔꯝꯒꯦ꯫ ꯇꯥꯃꯣ, what is need to be done at the moment? ꯍꯧꯖꯤꯛ ꯍꯧꯖꯤꯛ ꯇꯧꯕ ꯌꯥꯕꯁꯦ ꯀꯔꯤ ꯂꯩ ꯇꯥꯃꯣ? ꯑꯦꯅꯤꯕꯣꯗꯤ ꯑꯣꯏꯕ ꯌꯥꯏꯀꯣ, ꯄ꯭ꯔꯖꯥꯅ ꯑꯣꯏꯕ ꯌꯥꯏ, ꯒꯚꯔꯟꯃꯦꯟꯠꯅ ꯑꯣꯏꯕ ꯌꯥꯏ, ꯇꯧꯕꯗꯣ ꯑꯃꯈꯛꯇꯪꯗꯤ ꯍꯥꯏꯕꯤꯒꯗꯕ ꯇꯥꯃꯣ꯫ ꯑꯗꯣ ꯍꯧꯖꯤꯛ ꯍꯧꯖꯤꯛ ꯂꯩꯔꯤꯕ ꯀ꯭ꯔꯥꯏꯁꯤꯁ ꯅꯠꯇ꯭ꯔꯒ ꯑꯟꯔꯦꯁꯁꯤ ꯔꯤꯖꯣꯜꯚ ꯇꯧꯁꯦ ꯍꯥꯏꯔꯒꯗꯤ ꯍꯧꯖꯤꯛ ꯋꯦ ꯐꯣꯔꯋꯥꯔꯗꯇ ꯇꯥꯃꯣ ꯑꯩꯈꯣꯏ ꯆꯪꯉꯛꯑꯕꯅꯤ꯫ ꯀꯔꯤ ꯇꯧꯕ ꯇꯥꯏ? ꯑꯍꯥꯟꯕꯗ ꯊꯣꯏꯗꯣꯛ ꯍꯦꯟꯗꯣꯛꯅ ꯉꯁꯤꯒꯤ ꯑꯁꯤꯒꯨꯝꯂꯕ ꯅ꯭ꯌꯨ ꯌꯔꯒꯤ ꯅꯨꯃꯤꯠ ꯑꯁꯤꯗ ꯄꯨꯜꯂꯤꯕ ꯃꯇꯤꯛ ꯆꯥꯔꯕ ꯂꯝꯗꯝ ꯑꯁꯤꯒꯤ ꯃꯅꯤꯄꯨꯔꯒꯤ ꯂꯨꯆꯤꯡꯕ ꯄꯨꯝꯅꯃꯛ, ꯑꯍꯜ ꯂꯃꯟ, ꯑꯩꯈꯣꯏꯒꯤ ꯄꯣꯂꯤꯇꯤꯀꯦꯜꯒꯤ ꯐꯤꯜꯗ ꯂꯩꯕꯤꯔꯤꯕ ꯑꯃꯗꯤ ꯑꯦꯛꯇꯤꯚꯤꯁ ꯑꯣꯏꯅ ꯂꯩꯕꯤꯔꯤꯕ ꯑꯃꯗꯤ ꯃꯦꯗꯤꯌꯥꯒꯤ ꯄꯨꯝꯅꯃꯛ ꯏꯀꯣꯛ ꯅꯣꯟꯅ ꯈꯨꯔꯨꯝꯖꯔꯤ꯫ ꯂꯣꯏꯅꯅ Happy New Year to all꯫ ꯕ꯭ꯔꯗꯔꯁ ꯑꯦꯟ ꯁꯤꯁꯇꯔꯁ ꯄꯨꯝꯅꯃꯛꯇ ꯌꯥꯏꯐ ꯄꯥꯎꯖꯦꯜ ꯅ꯭ꯌꯨ ꯌꯔꯒꯤ ꯄꯤꯖꯔꯤ꯫ ꯃꯤꯔꯥꯖ, ꯑꯩꯈꯣꯏꯅ ꯇꯧꯒꯗꯧꯕꯁꯤ ꯍꯧꯖꯤꯛꯁꯤ ꯀꯔꯤꯝꯇ ꯂꯩꯇꯦ꯫ ꯑꯩꯒꯤ ꯃꯣꯠꯇꯗꯤ ꯑꯩꯈꯣꯏ ꯅꯨꯡꯁꯤꯅꯕ ꯗꯔꯀꯥꯔ ꯂꯩ꯫ ꯅꯨꯡꯁꯤꯕ ꯍꯥꯏꯕꯁꯤ, ꯅꯨꯡꯁꯤꯅꯕ ꯍꯥꯏꯕꯁꯤ ꯂꯩꯔꯒꯗꯤ, ꯑꯣꯖꯥ ꯃꯥꯏꯕꯣꯟꯁꯤ ꯑꯩꯒꯤꯗ ꯂꯥꯛꯑꯒ ꯑꯩꯅ "ꯑꯣꯖꯥ ꯃꯥꯏꯕꯣꯟ, ꯀꯥꯡꯁꯣꯏꯔ ꯑꯃꯦꯠꯄꯔ ꯀꯩꯅꯣ ꯍꯦꯛꯇ ꯆꯥꯈ꯭ꯔꯁꯤ" ꯍꯥꯏꯕꯁꯤ ꯑꯩꯅ ꯅꯨꯡꯁꯤꯅꯔꯀꯥꯟꯗ ꯍꯥꯏꯕ ꯉꯝꯒꯗꯕꯅꯤ꯫ ꯀꯅꯥꯒꯨꯝꯕ ꯅꯨꯡꯁꯤꯗꯕ ꯑꯃ ꯂꯥꯛꯄ ꯃꯇꯝꯗꯗꯤ, "ꯏꯁ, ꯁꯨꯃꯥꯏꯅ ꯁꯛ ꯈꯪꯗꯕ ꯑꯃ ꯂꯥꯛꯏ, ꯃꯤꯇꯣꯞ ꯑꯃ, ꯑꯗꯒꯤ ꯒꯦꯁ ꯑꯃ ꯂꯥꯛꯏ, ꯃꯥꯒꯤꯗꯃꯛꯇ ꯃꯊꯦꯜ ꯂꯨꯀꯣꯏ ꯂꯥꯡꯕ ꯑꯃꯃꯨꯛ ꯗꯔꯀꯥꯔ ꯂꯩꯌꯦꯕ"꯫ ꯅꯨꯡꯁꯤꯕꯗꯗꯤ ꯂꯩꯔꯝꯃꯤꯕ ꯃꯊꯦꯜꯗꯣ ꯁꯨꯝ, "ꯑꯣꯖꯥ ꯆꯥꯁꯤ" ꯍꯥꯏꯅ ꯍꯥꯏꯗꯅ, ꯑꯩꯈꯣꯏ ꯄꯨꯝꯅꯃꯛꯁꯤ ꯅꯨꯡꯁꯤꯅꯕ ꯑꯃꯈꯛ ꯗꯔꯀꯥꯔ ꯂꯩ꯫ ꯃꯤꯔꯥꯖ ꯀꯗꯣꯝ ꯆꯠꯈ꯭ꯔꯦ? ꯋꯥꯍꯪ ꯍꯪꯉꯝꯃꯒ ꯃꯤꯔꯥꯖ ꯆꯦꯟꯈ꯭ꯔꯦ꯫ ꯉꯁꯤꯗꯤ ꯈꯤꯇꯪꯁꯨ ꯅꯨꯡꯉꯥꯏꯅ ꯅꯩꯅꯁꯤ꯫ ꯑꯗꯨꯒꯤ ꯃꯊꯛꯇ ꯑꯩꯈꯣꯏꯁꯤ ꯅꯨꯡꯁꯤꯅꯕ ꯑꯃꯈꯛ, ꯑꯩꯈꯣꯏꯒꯤ ꯃꯔꯛꯁꯤꯗ ꯅꯨꯡꯁꯤꯅꯕ ꯏꯆꯦꯜ ꯑꯃꯈꯛ ꯄꯨꯔꯛꯅꯕ ꯍꯣꯠꯅꯁꯤ꯫ ꯃꯔꯝꯗꯤ ꯅꯍꯥꯛꯀꯤ ꯀꯣꯏꯁꯟꯗꯨꯒꯤ ꯑꯍꯥꯟꯕ ꯄꯥꯎꯈꯨꯝꯅꯤ ꯑꯩꯒꯤꯁꯦ꯫ ꯑꯩꯈꯣꯏ ꯀꯔꯤꯃꯠꯇ ꯑꯩꯈꯣꯏ ꯇꯧꯅꯤꯡꯉꯥꯏ ꯂꯩꯇꯦ꯫ ꯂꯝꯗꯝ ꯑꯁꯤꯗ ꯂꯩꯔꯤꯕ ꯑꯩꯈꯣꯏ ꯐꯨꯔꯨꯞ ꯈꯨꯗꯤꯡꯃꯛꯁꯦ ꯅꯨꯡꯁꯤꯅꯕ ꯑꯃꯈꯛ ꯗꯔꯀꯥꯔ ꯂꯩ, ꯃꯤꯔꯥꯖ꯫ ꯃꯥꯏꯀꯦꯜ ꯂꯝꯖꯥꯊꯪ, ꯏꯅꯥꯎ ꯃꯥꯏꯀꯦꯜ ꯂꯝꯖꯥꯊꯪꯁꯨ ꯉꯁꯤꯗꯤ ꯄꯨꯜꯂꯦ ꯑꯩꯒ, ꯌꯥꯝ ꯅꯨꯡꯉꯥꯏ꯫ ꯑꯗꯒꯤ ꯑꯣꯖꯥ ꯃꯥꯏꯕꯣꯟ ꯌꯥꯎꯔꯦ꯫ ꯑꯗꯣ ꯃꯁꯤ ꯀꯔꯤꯅꯣ, ꯅꯨꯡꯁꯤꯅꯗꯕꯁꯤ ꯀꯗꯥꯏꯗꯒꯤ ꯍꯧꯔꯛꯀꯦ ꯍꯥꯏꯕꯁꯦ, ꯃꯗꯨꯒꯤ ꯃꯇꯥꯡꯗꯨꯗ ꯑꯩ ꯃꯇꯦꯛ ꯑꯃ ꯑꯅꯤꯗꯪ ꯊꯝꯖꯒꯦ꯫ ꯑꯇꯩ ꯑꯇꯩ ꯌꯥꯝꯅꯁꯨ ꯊꯝꯕꯤꯈ꯭ꯔꯦ, ꯑꯩꯈꯣꯏꯒꯤ ꯇꯥꯃꯣ ꯕꯤꯖꯣꯏꯅꯁꯨ ꯊꯝꯕꯤꯈ꯭ꯔꯦ, ꯑꯗꯒꯤ ꯑꯇꯩ ꯑꯇꯩ ꯂꯤꯗꯔꯁꯤꯡꯅꯁꯨ ꯀꯌꯥꯝ ꯊꯝꯕꯤꯈ꯭ꯔꯦ꯫ ꯀꯨꯀꯤ ꯍꯥꯏꯕ, ꯅꯥꯒꯥ ꯍꯥꯏꯕ, ꯉꯁꯥꯏꯒꯤ ꯑꯣꯖꯥ ꯁꯥꯟꯇꯅꯁꯨ ꯊꯝꯕꯤꯈꯤꯕ ꯑꯁꯤ ꯄꯟꯗꯕ ꯌꯥꯗꯕꯅꯤꯀꯣ꯫ ꯅꯨꯡꯁꯤꯅꯕꯗꯨ ꯂꯥꯛꯅꯅꯕ ꯍꯣꯠꯅꯕꯗ ꯅꯨꯡꯁꯤꯅꯗꯕꯁꯤ ꯀꯗꯥꯏꯗꯒꯤ ꯍꯧꯈ꯭ꯔꯤꯕꯅꯣ ꯍꯥꯏꯕꯁꯤꯃ ꯑꯩꯈꯣꯏ ꯊꯤꯗꯣꯛꯇ ꯌꯥꯗꯦꯕ꯫ ꯒ꯭ꯔꯦꯇꯔ ꯅꯥꯒꯥꯂꯦꯟ ꯍꯥꯏꯕ ꯄꯣꯠ ꯑꯃꯈꯛ ꯑꯩꯈꯣꯏꯒꯤ ꯅꯥꯒꯥꯒꯤ ꯐꯨꯔꯨꯞꯇ ꯁꯥꯒꯠꯂꯛꯈꯤꯕꯁꯦ, ꯃꯁꯤꯅ ꯃꯅꯤꯄꯨꯔꯒꯤ ꯄ꯭ꯔꯖꯥꯁꯤꯡ ꯄꯨꯝꯅꯃꯛꯇ, ꯑꯣꯖꯥ ꯁꯥꯟꯇꯅ ꯍꯥꯏꯈꯤꯕꯗꯨ ꯌꯥꯝ ꯆꯨꯝꯕ, ꯑꯩ ꯃꯗꯨ ꯌꯥꯝ ꯑꯩ ꯊꯥꯒꯠꯅꯤꯡꯉꯤ꯫ ꯃꯗꯨꯗꯒꯤ ꯍꯧꯔꯒ ꯑꯩꯈꯣꯏꯒꯤ ꯀꯥꯡꯂꯨꯞ ꯄꯨꯝꯅꯃꯛꯁꯦ, ꯖꯥꯇꯤ ꯄꯨꯝꯅꯃꯛꯁꯤꯗ ꯑꯩꯒꯤ ꯑꯩꯒꯤ ꯀꯝꯃꯨꯅꯤꯇꯤꯒꯤ ꯑꯣꯏꯕ ꯀꯩꯅꯣ ꯑꯃꯈꯛ ꯁꯥꯒꯠꯅꯤꯡꯕꯒꯤ ꯄꯣꯠ ꯑꯃꯈꯛ ꯐꯥꯎꯍꯟꯈꯤꯑꯕ꯫ ꯃꯁꯤꯃ ꯃꯔꯨ ꯍꯨꯟꯈꯤꯕ ꯍꯥꯏꯇꯥꯔꯦ꯫ ꯇꯁꯦꯡꯕꯗꯤ ꯍꯧꯖꯤꯛ ꯍꯥꯏꯕꯤꯈ꯭ꯔꯤꯕꯗꯨꯅꯤ, ꯑꯈꯪ ꯑꯍꯩꯁꯤꯡꯅꯁꯨ ꯅꯥꯒꯥ ꯍꯥꯏꯕ ꯀꯩꯅꯣꯁꯤ, ꯋꯥꯔꯗꯁꯤ ꯃꯅꯤꯄꯨꯔꯗ ꯂꯩꯇꯦ, ꯀꯩꯅꯣ, ꯍꯤꯁꯇ꯭ꯔꯤꯗ ꯂꯩꯇꯦ ꯍꯥꯏꯇꯥꯏ꯫ ꯀꯨꯀꯤ ꯍꯥꯏꯕꯁꯤꯁꯨ ꯂꯩꯇꯦ꯫ ꯃꯈꯣꯏꯁꯤ ꯀꯔꯤꯝꯇ ꯅꯠꯇꯦ꯫ ꯀꯔꯤꯗꯒꯤ ꯊꯣꯟꯈꯤꯕꯅꯣ ꯅꯥꯒꯥ ꯍꯥꯏꯕꯁꯦ? ꯀꯔꯤꯗꯒꯤ ꯀꯨꯀꯤ ꯊꯣꯟꯈꯤꯕꯅꯣ? ꯑꯩ ꯁꯝꯂꯞꯅ ꯍꯥꯏꯖꯒꯦ꯫ ꯀꯥꯡꯂꯨꯞ ꯃꯆꯥ ꯃꯆꯥꯁꯤꯡꯅ ꯂꯩꯔꯤꯕ ꯑꯩꯈꯣꯏꯒꯤ ꯀꯥꯡꯂꯨꯞ ꯃꯆꯥ ꯃꯆꯥꯁꯤꯡ, ꯅꯥꯒꯥꯒꯤ ꯐꯦꯃꯤꯂꯤꯗ ꯆꯜꯂꯦ ꯍꯥꯏꯔꯤꯕ ꯃꯌꯥꯝ ꯑꯃ ꯂꯩꯔꯤ, ꯀꯨꯀꯤ ꯐꯦꯃꯤꯂꯤꯗ ꯆꯜꯂꯦ ꯍꯥꯏꯕ ꯃꯌꯥꯝ ꯑꯃ ꯂꯩꯔꯤ, ꯃꯈꯣꯏꯅ ꯑꯌꯥꯝꯕ ꯌꯦꯡꯊꯤꯔꯒ ꯁꯨꯝ ꯂꯥꯛꯄꯁꯦ ꯑꯩꯈꯣꯏ ꯃꯩꯇꯩ ꯀꯝꯃꯨꯅꯤꯇꯤꯁꯤꯗ ꯁꯨꯝ ꯂꯥꯛꯑꯦꯕ꯫ ꯀꯔꯤꯗꯒꯤꯅꯣ? ꯃꯩꯇꯩꯅ ꯃꯈꯣꯏꯒꯤ ꯆꯥꯛꯊꯨꯡ, ꯍꯥꯏꯗꯤ ꯁꯤꯠ ꯈꯔ ꯌꯥꯝꯃꯤ, ꯑꯗꯨ ꯇꯧꯋꯦꯅ ꯆꯥꯛꯊꯨꯡꯁꯦ ꯁꯨꯝ ꯃꯠꯂꯤ꯫ ꯀꯨꯀꯤꯒꯤ ꯆꯥꯛꯊꯨꯡ ꯃꯩꯇꯩꯅ ꯃꯠꯂꯤ ꯍꯥꯏꯕ, ꯅꯥꯒꯥꯒꯤ ꯆꯥꯛꯊꯨꯡ ꯃꯈꯣꯏꯒꯤ ꯁꯤꯌꯔꯁꯤ ꯃꯩꯇꯩꯅ ꯃꯨꯠꯂꯦ ꯍꯥꯏꯕꯁꯤ, ꯃꯁꯤꯃꯈꯛ, ꯃꯁꯤꯒꯤ ꯃꯤꯁꯀꯟꯁꯦꯞ ꯍꯥꯏꯕ ꯇꯥꯏ, ꯃꯁꯤꯒꯤ ꯀꯩꯅꯣꯁꯦ, ꯃꯁꯤꯝꯇꯪ ꯊꯥꯗꯣꯛꯍꯟꯅꯤꯡꯉꯤ꯫ ꯃꯔꯝꯗꯤ ꯀꯔꯤꯒꯤꯅꯣ? ꯉꯁꯤ ꯐꯥꯎꯕꯗ ꯃꯩꯇꯩ ꯍꯥꯏꯕ ꯃꯩꯇꯩꯁꯤꯅꯅꯦ, ꯑꯩꯈꯣꯏꯒꯤ ꯅꯨꯡꯁꯤꯔꯕ ꯑꯩꯈꯣꯏꯒꯤ ꯀꯝꯃꯨꯅꯤꯇꯤ ꯂꯩꯔꯤꯕ ꯃꯌꯥꯝꯁꯤꯒꯤ, ꯇ꯭ꯔꯥꯏꯕꯦꯜ ꯏꯆꯤꯜ ꯏꯅꯥꯎꯁꯤꯡ ꯑꯣꯏꯁꯅꯨ, ꯃꯨꯁꯂꯤꯝ, ꯀꯔꯤꯒꯨꯝꯕ ꯃꯈꯣꯏꯒꯤ ꯁꯤꯌꯥꯔ ꯑꯝꯇ ꯃꯠꯄ ꯂꯩꯇꯦꯕ꯫ ꯃꯈꯣꯏꯒꯤ ꯁꯤꯌꯥꯔꯗꯤ ꯉꯁꯥꯏ ꯍꯥꯏꯈꯤꯕꯗꯣ, ꯀꯅꯥꯅꯣ ꯉꯁꯥꯏ ꯇꯥꯃꯣ ꯕꯤꯖꯣꯏꯅꯔ ꯀꯩꯅꯣꯝ ꯄꯟꯕꯤꯈꯤꯕꯗ, ꯆꯨꯔꯥꯆꯥꯟꯄꯨꯔꯗ ꯅꯠꯇ꯭ꯔꯒꯅ ꯏꯝꯐꯥꯜ ꯃꯌꯣꯟꯗ ꯂꯩꯔꯤꯕ ꯄꯩꯁꯥ ꯄꯥꯏꯕ ꯂꯩꯔꯤꯕ ꯕ꯭ꯌꯨꯔꯣꯀ꯭ꯔꯦꯠ ꯑꯣꯐꯤꯁꯥꯔꯁꯤꯡ, ꯃꯈꯣꯏ ꯂꯩꯔꯤꯕꯁꯤꯡꯁꯤ, ꯃꯈꯣꯏꯅ ꯀꯨꯀꯤꯒꯤ ꯆꯥꯛꯊꯨꯡꯁꯤ ꯃꯈꯣꯏꯅ ꯃꯠꯂꯦꯕ, ꯀꯨꯀꯤ ꯑꯣꯐꯤꯁꯥꯔꯁꯤꯡꯅ꯫ ꯔꯤꯃꯣꯠ ꯑꯦꯔꯤꯌꯥꯗ ꯄꯤꯒꯗꯕ ꯃꯈꯣꯏꯒꯤ ꯌꯨꯝꯒꯤ ꯀꯟꯁꯇ꯭ꯔꯛꯁꯟ ꯈꯪꯗꯦ, ꯑꯦꯅꯤ ꯚꯤꯂꯦꯖ ꯗꯤꯕꯂꯞꯃꯦꯟ ꯈꯪꯗꯦ, ꯍꯣꯁꯄꯤꯇꯥꯜ ꯈꯪꯗꯦ, ꯁ꯭ꯀꯨꯜ ꯈꯪꯗꯦ, ꯄꯤꯒꯗꯕꯁꯤꯡꯁꯦ ꯃꯈꯣꯏꯒꯤ ꯀꯩꯅꯣꯗ, ꯁꯤꯇꯤ ꯑꯦꯔꯤꯌꯥꯗ ꯂꯩꯔꯤꯕ ꯃꯈꯣꯏꯒꯤ ꯂꯤꯗꯔꯁꯤꯡꯁꯤꯅ ꯁꯨꯝ ꯃꯠꯂꯦꯕ꯫ ꯑꯣꯀꯦ, ꯇꯥꯃꯣ꯫ ꯌꯧꯍꯟꯗꯦꯕ꯫ ꯌꯦꯁ꯫ ꯃꯔꯝꯗꯤ ꯀꯔꯤꯒꯤꯅꯣ ꯍꯥꯏꯕꯗꯅꯦ, ꯃꯤꯔꯥꯖ, ꯑꯩꯅ ꯀꯣꯏꯅ ꯆꯠꯆꯔꯛꯄ ꯃꯇꯝꯗ, ꯔꯤꯃꯣꯠ ꯑꯦꯔꯤꯌꯥꯗ ꯆꯠꯆꯔꯛꯄ ꯃꯇꯝꯗ, ꯏꯅꯥꯎ ꯃꯥꯏꯀꯦꯜ ꯂꯝꯖꯥꯊꯪ ꯈꯪꯒꯅꯦꯕ꯫ ꯃꯅꯨꯡꯗ ꯂꯩꯔꯤꯕ ꯍꯦꯡꯂꯦꯞ ꯀꯦꯟꯗ꯭ꯔꯗꯨꯗ ꯆꯠꯄ ꯃꯇꯝꯗ ꯃꯈꯣꯏꯒꯤ ꯀꯦꯟꯗ꯭ꯔꯒꯤ ꯁꯤꯇꯤꯖꯟꯁꯤꯡꯗꯨꯅ "Who is their MLAs, who is their leaders?" ꯈꯪꯗꯦꯕ꯫ ꯃꯔꯝꯗꯤ ꯌꯧꯗꯦꯕ ꯃꯐꯝꯗꯨꯗ ꯚꯣꯠ ꯈꯣꯝꯕꯗ꯫ ꯅꯣꯡꯃꯩ ꯄꯥꯏꯕ ꯒ꯭ꯔꯨꯞ ꯈꯔ ꯊꯥꯔꯒ, "ꯅꯤꯡꯊꯧꯗꯨ ꯀꯤꯍꯜꯂꯒ ꯚꯣꯠ ꯈꯣꯝꯃꯣ"ꯅ ꯑꯗꯨꯝ ꯍꯥꯏꯅ ꯃꯈꯣꯏꯒꯤ ꯍꯛꯇꯤ ꯃꯈꯣꯏꯅ ꯃꯠꯄꯅꯦ꯫ ꯑꯗꯨꯅ ꯑꯩꯅ ꯁꯤꯗ ꯄꯟꯖꯅꯤꯡꯉꯤꯁꯦ꯫ ꯇꯥꯃꯣ, ꯀꯩꯅꯣꯝꯇꯪ ꯍꯪꯖꯍꯧꯒꯦ꯫ ꯄ꯭ꯂꯤꯖ꯫ ꯇꯝꯄꯥꯛꯀꯤꯗꯤ ꯀꯅꯥꯅ ꯃꯠꯂꯦ, ꯇꯥꯃꯣ, ꯑꯗꯨꯗꯤ? ꯍꯥ? ꯇꯝꯄꯥꯛꯀꯤꯅ ꯀꯅꯥꯅ ꯃꯠꯀꯦꯕ? ꯑꯁꯤꯅꯦ, ꯑꯁꯤꯁꯨ꯫ ꯅꯠꯇ꯭ꯔꯒꯅ ꯇꯝꯄꯥꯛꯀꯤꯁꯦ ꯂꯣꯏꯅ ꯃꯤꯌꯥꯝꯗ ꯐꯪꯐꯝ ꯊꯣꯛꯄꯁꯦ ꯂꯣꯏ ꯁꯨꯅ ꯐꯪꯉꯦꯅ ꯈꯟꯕꯤꯕ꯭ꯔꯥ? ꯀꯃꯥꯏꯅ? ꯇꯝꯄꯥꯛꯀꯤꯁꯨ ꯑꯩꯈꯣꯏ ꯄꯣꯂꯤꯇꯤꯀꯦꯜ ꯂꯤꯗꯔꯁꯤꯡꯅ ꯃꯠꯂꯤ꯫ ꯑꯣꯀꯦ꯫ ꯑꯗꯨꯒꯤ ꯃꯇꯥꯡꯗꯣ ꯂꯥꯛꯆꯒꯦ꯫ ꯍꯣꯏ, ꯇꯥꯃꯣ꯫ ꯑꯗꯣ ꯑꯁꯤ ꯀꯨꯀꯤ ꯅꯥꯒꯥꯒꯤ ꯄꯣꯠꯁꯦ, ꯃꯁꯤ ꯌꯥꯝ ꯆꯥꯎꯕ ꯀꯩꯅꯣ ꯑꯃꯈꯛ, ꯃꯅꯤꯄꯨꯔꯒꯤ ꯅꯨꯡꯁꯤꯅꯗꯕ ꯃꯔꯛꯁꯦ, ꯃꯁꯤꯗꯒꯤ ꯍꯧꯔꯛꯄ ꯄꯣꯠ ꯑꯃꯈꯛ ꯂꯩꯌꯦꯕꯀꯣ꯫ ꯉꯁꯤꯗꯤ ꯌꯥꯝ ꯅꯨꯡꯉꯥꯏꯕ ꯑꯃꯅ, ꯑꯩ ꯏꯅꯥꯎ ꯂꯝꯖꯥꯊꯪ ꯊꯦꯡꯅꯕꯁꯦ, ꯑꯩ ꯃꯃꯥꯡꯗꯁꯨ ꯃꯥꯒꯤ ꯃꯔꯝꯗꯁꯨ ꯑꯩ ꯑꯁꯨꯝ ꯃꯦꯗꯤꯌꯥꯗ ꯉꯥꯡꯈꯤꯕ ꯂꯩꯕꯅꯤ, ꯑꯦ ꯒꯨꯗ ꯂꯤꯗꯔ ꯀꯣ꯫ ꯑꯗꯨ ꯉꯥꯡꯅꯤꯡꯕ ꯈꯔ ꯂꯩꯌꯦꯕꯀꯣ꯫ ꯑꯗꯨꯅ ꯑꯁꯨꯝ ꯍꯥꯏꯅ ꯅꯥꯒꯥ ꯀꯔꯝꯍꯥꯏꯅ ꯊꯣꯟꯈꯤ? ꯃꯩꯇꯩꯁꯤ ꯅꯝꯊꯅꯕ ꯍꯣꯠꯅꯔꯛꯄ ꯃꯇꯝꯗ, ꯑꯗꯨꯗꯤ ꯀꯩꯅꯣ ꯈꯛꯇꯅꯗꯤ ꯌꯥꯔꯣꯏ, ꯀꯕꯨꯏ ꯈꯛꯇꯅ ꯅꯝꯊꯕꯗꯤ, ꯑꯩꯁꯦ ꯁꯦꯡꯅ ꯍꯥꯏꯖꯕꯩ ꯋꯥꯅꯤꯀꯣ, ꯅꯨꯡꯁꯤꯅꯗꯕꯒꯤ ꯅꯠꯇꯦ꯫ ꯀꯕꯨꯏꯕꯨ ꯑꯩ ꯌꯥꯝ ꯅꯨꯡꯁꯤ, ꯊꯃꯣꯏ ꯁꯦꯡꯅ ꯅꯨꯡꯁꯤ꯫ ꯀꯕꯨꯏ ꯐꯦꯃꯤꯂꯤꯁ, ꯇꯥꯡꯈꯨꯜ ꯐꯦꯃꯤꯂꯤꯁ, ꯑꯗꯒꯤ ꯑꯩꯈꯣꯏꯒꯤ ꯃꯔꯥꯝ, ꯃꯥꯎ ꯂꯩꯔꯤꯕ ꯄꯨꯝꯅꯃꯛꯁꯦ, I really love, ꯑꯩ ꯏꯆꯤꯜ ꯏꯅꯥꯎ ꯄꯣꯛꯃꯤꯟꯅꯕ ꯑꯃꯗꯧꯅ ꯅꯨꯡꯁꯤꯌꯦꯕ ꯊꯥꯗꯧ ꯐꯦꯃꯤꯂꯤꯁ ꯂꯩꯔꯤꯕꯁꯤꯡꯁꯦ꯫ ꯀꯔꯤꯒꯤꯗꯃꯛꯇ? ꯑꯗꯨꯒꯤꯗꯃꯛꯇꯅꯦꯕ ꯑꯦ ꯅꯦꯝ ꯑꯣꯐ ꯑꯝꯕ꯭ꯔꯦꯂꯥ꯫ ꯅꯥꯒꯥ ꯍꯥꯏꯕꯁꯦ ꯑꯝꯕ꯭ꯔꯦꯂꯥ ꯑꯃꯒꯤ ꯃꯃꯤꯡꯅꯦꯕ꯫ ꯑꯝꯕ꯭ꯔꯦꯂꯥꯗꯨꯒꯤ ꯃꯅꯨꯡꯗ ꯀꯅꯥ ꯂꯩ? ꯀꯩꯅꯣ ꯂꯩꯒꯅꯤ, ꯑꯩꯈꯣꯏꯒꯤ ꯀꯕꯨꯏ ꯂꯩꯒꯅꯤ, ꯃꯔꯤꯡ ꯂꯩꯒꯅꯤ, ꯇꯥꯡꯈꯨꯜ ꯂꯩꯒꯅꯤ, ꯑꯗꯒꯤ ꯃꯌꯥꯝꯁꯤ ꯂꯩꯔꯒ ꯑꯗꯨꯝ ꯍꯥꯏꯅ ꯖꯁ ꯂꯥꯏꯛ ꯗꯦꯠ, ꯀꯨꯀꯤ ꯍꯥꯏꯕ ꯋꯥꯔꯗꯁꯤꯁꯨ ꯃꯅꯤꯄꯨꯔꯒꯤ ꯍꯤꯁꯇ꯭ꯔꯤꯗ ꯂꯩꯇꯦꯕ꯫ ꯀꯨꯀꯤꯁꯤ ꯀꯔꯤꯒꯤꯗꯃꯛꯇ ꯁꯦꯝꯈꯤꯕꯅꯣ? ꯒꯥꯡꯇꯦ, ꯕꯥꯏꯇꯦ, ꯍꯥꯎꯀꯤꯞ, ꯑꯗꯒꯤ ꯋꯥꯏꯐꯩ ꯂꯩꯔꯤꯕ ꯄꯨꯝꯅꯃꯛꯁꯤ ꯇꯧꯔꯒ ꯃꯩꯇꯩ ꯅꯝꯊꯒꯦ ꯍꯥꯏꯕ ꯇꯥꯔꯒꯗꯤ ꯑꯩꯈꯣꯏ ꯑꯝꯕ꯭ꯔꯦꯂꯥ ꯑꯃꯒꯤ ꯃꯈꯥꯗ ꯑꯩꯈꯣꯏ ꯖꯥꯇꯤꯁꯤꯡꯁꯤ ꯀꯩꯅꯣ ꯇꯧꯗ꯭ꯔꯒꯗꯤ ꯌꯥꯔꯣꯏ ꯍꯥꯏꯕꯁꯤ ꯀꯨꯀꯤꯒꯤ ꯃꯪꯂꯥꯟꯅꯦꯕ ꯁꯦ꯫ ꯑꯩ ꯔꯤꯌꯦꯜꯂꯤ ꯑꯁꯤ ꯑꯩ ꯆꯥꯎꯊꯣꯛꯅ ꯑꯩ ꯍꯥꯏꯖꯔꯤꯁꯤꯅꯤ꯫ ꯀꯨꯀꯤꯒꯤ ꯗ꯭ꯔꯤꯝꯁꯤ ꯀꯔꯤꯅꯣ ꯍꯥꯏꯕ ꯃꯇꯝꯗ ꯑꯩꯈꯣꯏꯒꯤ ꯑꯣꯀꯦ, ꯇꯥꯃꯣ, ꯑꯩ ꯑꯃꯨꯛ ꯑꯝꯕ꯭ꯔꯦꯂꯥ ꯑꯃꯗ ꯑꯣꯀꯦ, ꯑꯩ ꯑꯃꯨꯛ ꯂꯥꯛꯆꯒꯦ, ꯇꯥꯃꯣ꯫ ꯂꯥꯁꯇ ꯅꯨꯡꯁꯤꯕꯩꯗꯨꯝꯗ ꯂꯥꯛꯆꯈꯤꯒꯦ꯫ ꯄ꯭ꯂꯤꯖ, ꯑꯝꯇ ꯍꯥꯏꯕꯤꯌꯨ꯫ ꯃꯔꯝꯗꯤ ꯃꯄꯨꯡ ꯐꯥꯔꯗ꯭ꯔꯗꯤ ꯋꯥꯗꯣ ꯄꯟꯂꯝꯗꯕ ꯌꯥꯗꯕ꯫ ꯍꯣꯏ, ꯇꯥꯃꯣ, ꯀꯟꯀ꯭ꯂꯨꯗ ꯇꯧꯕꯤꯌꯨ, ꯇꯥꯃꯣ꯫ ꯍꯣꯏ꯫ ꯑꯁꯤꯒꯨꯝꯕ ꯄꯣꯠ ꯃꯌꯥꯝꯁꯤꯗꯒꯤ ꯑꯩꯈꯣꯏꯒꯤ ꯑꯥꯏꯗꯤꯌꯥ ꯑꯣꯐ ꯃꯅꯤꯄꯨꯔꯗ ꯑꯀꯥꯏꯕ ꯂꯥꯛꯑꯦꯕ꯫ ꯃꯔꯝꯗꯤ ꯀꯔꯤꯒꯤꯅꯣ? ꯑꯩꯒꯤ ꯀꯝꯃꯨꯅꯤꯇꯤ ꯀꯨꯀꯤꯂꯦꯟ, ꯑꯗꯒꯤ ꯅꯥꯒꯥꯒꯤ ꯒ꯭ꯔꯦꯇꯔ ꯂꯦꯟ, ꯃꯩꯇꯩꯅ ꯉꯁꯤ ꯐꯥꯎꯗ ꯃꯩꯇꯩꯒꯤ ꯒ꯭ꯔꯦꯇꯔ ꯂꯦꯟ, ꯃꯩꯇꯩ ꯂꯦꯟ ꯇꯥꯟꯗ꯭ꯔꯤ꯫ ꯃꯨꯁꯂꯤꯝ ꯑꯩꯈꯣꯏꯒꯤ ꯃꯩꯇꯩ ꯄꯥꯉꯜꯁꯤꯡꯅ ꯅꯨꯡꯁꯤꯖꯈ꯭ꯔꯕ ꯏꯆꯤꯟ ꯏꯅꯥꯎꯁꯤꯡ ꯃꯩꯇꯩ ꯄꯥꯉꯜ ꯂꯦꯟ ꯇꯥꯟꯗ꯭ꯔꯤ ꯀꯣ, ꯑꯗꯒꯤ ꯀꯣꯝꯅ ꯀꯣꯝ ꯂꯦꯟ ꯇꯥꯟꯗ꯭ꯔꯤ, ꯆꯣꯊꯦꯅ ꯆꯣꯊꯦ ꯂꯦꯟ ꯇꯥꯟꯗ꯭ꯔꯤ꯫ ꯋꯥꯔꯤ ꯑꯃꯅꯤ꯫ ꯑꯥꯏꯗꯤꯌꯥ ꯑꯣꯐ ꯃꯅꯤꯄꯨꯔꯗ ꯆꯪꯁꯤꯟꯁꯤ ꯑꯩꯈꯣꯏ ꯍꯥꯏꯔꯒꯗꯤ ꯑꯩ ꯀꯅꯥꯅꯣ, ꯍꯨ ꯑꯦꯝ ꯑꯥꯏ ꯍꯥꯏꯕꯁꯤ ꯊꯥꯗꯣꯛꯄ ꯇꯥꯏ꯫ ꯊꯥꯗꯣꯛꯄ ꯇꯥꯏꯌꯦꯕ ꯑꯩꯈꯣꯏ ꯍꯥꯟꯅ, ꯐꯥꯔꯁ ꯑꯣꯐ ꯑꯣꯜ꯫ ꯑꯗꯨ ꯑꯩꯁꯤ ꯀꯅꯥꯅꯣ? ꯏꯒꯣ ꯑꯃꯈꯛ ꯑꯩꯈꯣꯏ ꯃꯤꯑꯣꯏꯕꯁꯤꯗ ꯑꯩꯈꯣꯏ ꯄꯨꯝꯅꯃꯛꯁꯤ ꯏꯒꯣ ꯑꯃ ꯏꯂꯩ ꯂꯩꯌꯦꯕ꯫ ꯑꯩ ꯑꯗꯨꯅꯤ, ꯑꯩ ꯑꯗꯨꯒꯤ ꯃꯆꯥꯅꯤ, I myself, my brother is doctor ꯀꯥꯏꯗꯣ꯫ ꯑꯗꯣ ꯑꯩ ꯏꯁꯥꯁꯤ ꯀꯔꯤꯅꯣ ꯍꯥꯏꯕꯁꯦ ꯃꯁꯤ ꯍꯥꯟꯅ ꯑꯩꯈꯣꯏ ꯊꯥꯗꯣꯛꯁꯤ꯫ ꯑꯥꯏꯗꯤꯌꯥ ꯑꯣꯐ ꯃꯅꯤꯄꯨꯔꯗ ꯆꯪꯁꯤꯟꯁꯦ ꯍꯥꯏꯔꯒꯗꯤ ꯃꯗꯨ ꯈꯛꯇꯗ ꯑꯩꯒꯤ ꯀꯝꯃꯨꯅꯤꯇꯤ ꯅꯨꯡꯁꯤꯔꯕꯁꯤꯡꯁꯦ, ꯑꯩꯒꯤ ꯖꯥꯇꯤꯒꯤ ꯍꯥꯏꯕ ꯒ꯭ꯔꯦꯇꯔꯗꯒꯤ ꯅꯥꯒꯥꯁꯤꯡꯒꯤ ꯒ꯭ꯔꯦꯇꯔ ꯅꯥꯒꯥꯂꯦꯟ ꯃꯪꯂꯥꯟ ꯊꯥꯗꯣꯛꯄꯤꯌꯨ꯫ ꯑꯗꯒꯤ ꯀꯨꯀꯤꯁꯤꯡꯒꯤꯗꯤ ꯑꯩ ꯄꯟꯕꯨ ꯄꯟꯅꯤꯡꯗꯦ, ꯃꯔꯝꯗꯤ ꯀꯨꯀꯤꯁꯤꯡ ꯑꯁꯤ ꯉꯔꯥꯡꯗ ꯂꯥꯛꯄꯅꯤ꯫ ꯀꯨꯀꯤꯗꯤ ꯃꯅꯤꯄꯨꯔꯗ ꯃꯣꯏꯗꯤ, ꯑꯩꯈꯣꯏꯅ ꯉꯔꯥꯡ ꯅꯍꯥꯟꯗ ꯃꯈꯣꯏ ꯔꯤꯐ꯭ꯌꯨꯖꯤꯒꯤ ꯀꯩꯅꯣ ꯄꯤꯔꯒ ꯀꯥꯔꯗ ꯄꯥꯏꯔꯒ ꯂꯩꯈꯤꯕ ꯂꯩꯇ꯭ꯔꯤ꯫ ꯃꯈꯣꯏꯒꯤꯗꯃꯛꯇꯗꯤ ꯑꯩ ꯉꯥꯡꯅꯤꯡꯗꯦ ꯊꯣꯏꯗꯣꯛꯅ꯫ ꯑꯗꯨꯒ ꯃꯗꯨꯒꯤ ꯃꯔꯝꯗꯗꯤ ꯑꯩꯈꯣꯏꯒꯤ ꯃꯥꯏꯀꯦꯜ ꯂꯝꯖꯥꯊꯪ ꯂꯩꯔꯦ, ꯃꯍꯥꯛꯅꯁꯨ ꯀꯨꯀꯤꯒꯤ ꯗꯤꯐꯤꯅꯤꯁꯟꯁꯤ ꯂꯩꯇꯦ ꯍꯥꯏꯕ ꯗꯥꯏꯔꯦꯛ ꯃꯍꯥꯛꯅ ꯁꯧꯗ ꯊꯝꯈꯤꯕ ꯌꯥꯝ ꯅꯨꯡꯉꯥꯏꯕ ꯂꯩꯔꯕꯅꯤ꯫ ꯌꯦꯁ, ꯇꯥꯃꯣ꯫ ꯑꯗꯨꯅ ꯃꯁꯤ ꯄꯨꯝꯅꯃꯛꯁꯦ ꯌꯦꯁ, ꯇꯥꯃꯣ꯫ ꯊꯥꯗꯣꯛꯑꯒ ꯑꯩꯒꯤ ꯖꯥꯇꯤ ꯍꯥꯏꯕꯁꯦ ꯄꯥꯉꯟꯅ ꯄꯥꯉꯟꯒꯤ ꯋꯥꯇ ꯉꯥꯡꯕ ꯇꯣꯛꯄ, ꯃꯩꯇꯩꯅ ꯃꯩꯇꯩꯒꯤ ꯋꯥ ꯉꯥꯡꯕ ꯇꯣꯛꯄ, ꯇꯣꯛꯄꯗꯤ ꯌꯥꯔꯣꯏ, ꯑꯩꯒꯤ ꯖꯥꯇꯤꯅꯤ ꯊꯥꯗꯣꯛꯄ ꯌꯥꯔꯣꯏ꯫ ꯇꯧꯕꯇꯕꯨ ꯑꯩꯒꯤ ꯍꯥꯏꯕ ꯋꯥꯈꯜꯁꯦ ꯑꯩꯈꯣꯏ ꯊꯥꯗꯣꯛꯑꯀꯥꯟꯗ ꯑꯩꯒꯤ ꯂꯩꯃꯤꯟꯅꯔꯤꯕ ꯀꯝꯃꯨꯅꯤꯇꯤꯁꯤꯡꯁꯦ ꯑꯃꯅ ꯑꯃꯒꯤ ꯏꯁ ꯔꯦꯁꯄꯦꯛ ꯇꯧꯅꯕ ꯍꯥꯏꯇꯥꯔꯦ꯫ ꯑꯣꯀꯦ, ꯇꯥꯃꯣ, thank you very much. ꯃꯇꯝꯗꯨ ꯈꯛꯇꯗ ꯑꯥꯏꯗꯤꯌꯥ ꯃꯅꯤꯄꯨꯔ ꯂꯥꯛꯀꯅꯤ꯫ Thank you. Thank you very much. ꯉꯁꯥꯏꯗꯒꯤ ꯌꯥꯝ ꯉꯟꯅ ꯂꯥꯛꯄꯤ꯫